음. 음. ꯍꯥꯏ ꯃꯌꯥꯝ ꯑꯗꯣ ꯃꯌꯥꯝ ꯉꯁꯤꯗꯤ ꯚꯤꯗꯤꯑꯣ ꯑꯅꯧꯕ ꯑꯃ ꯄꯨꯔꯒ ꯂꯥꯛꯑꯦ ꯚꯤꯗꯤꯑꯣꯁꯨ ꯅꯝꯗꯕ ꯀꯨꯏꯔꯦꯕꯀꯣ ꯀꯨꯏꯔꯦ ꯑꯗꯨꯅ ꯉꯥꯅꯨ ꯌꯨꯝꯗ ꯂꯣꯏꯕ ꯉꯥꯅꯨꯅꯦ ꯀꯩꯅꯣ ꯉꯥꯅꯨ ꯑꯃꯣꯝꯅꯦꯕꯀꯣ ꯍꯥꯠꯂꯦ ꯗꯥꯝꯆꯥꯅ ꯍꯥꯠꯂꯦ ꯁꯦꯝꯃꯦ ꯑꯗꯨꯒ ꯊꯣꯡꯉꯦ ꯉꯥꯅꯨꯗꯣ ꯂꯤꯔꯦꯕ ꯑꯃꯣꯝꯗꯣ ꯀꯨꯏꯔꯦꯕꯀꯣ ꯑꯗꯨ ꯉꯥꯅꯨꯗꯣ ꯀꯨꯀꯔꯗ ꯍꯥꯟꯅ ꯈꯔ ꯀꯥꯝꯊꯣꯛꯑꯦ ꯀꯩꯀꯥ ꯍꯥꯞꯆꯤꯜꯂꯒ ꯑꯗꯨꯒ ꯊꯣꯡꯕꯅꯤ ꯃꯌꯥꯝ ꯈꯨꯠ ꯍꯥꯝꯃꯦ ꯆꯥꯔꯛꯑꯒꯦ ꯍꯧꯖꯤꯛ ꯄꯨꯡ 10 ꯍꯦꯜꯂꯕꯅꯤꯀꯣ ꯆꯥꯛ ꯂꯥꯝꯃꯦ ꯁꯤꯗ ꯂꯐꯨ ꯏꯔꯣꯝꯕ ꯈꯔ ꯌꯥꯎꯔꯦ ꯄꯥꯛꯅꯝ ꯍꯪꯒꯥꯝ ꯍꯋꯥꯏꯇꯣꯟ ꯆꯥꯔꯛꯑꯒꯦ ꯃꯌꯥꯝ ꯆꯥꯛ ꯂꯥꯝꯃꯦ ꯎꯝ ꯎꯝ 음. Rồi một cây Wow. Khô letre hawai to mo ko salle ba masa amaga kukarꯗꯁꯨ ꯀꯥꯝꯃꯕꯅꯦ ꯍꯥꯏꯕ ꯀꯨꯀꯔ ꯌꯥꯝꯅ ꯆꯥꯉꯝꯗꯦ
ꯍꯥꯎꯋꯦ ꯂꯤꯔꯦꯕ ꯉꯥꯅꯨꯖꯦ ꯆꯤꯛ ꯉꯝꯗꯧ ꯃꯥꯟꯗꯦꯍꯦ ꯃꯁꯥꯁꯦ ꯍꯥ ꯆꯠꯂꯣ ꯍꯧꯗꯣꯡꯅꯦꯅ ꯈꯨꯗꯥꯡꯗ ꯅꯞ ꯆꯣꯔꯦ ꯄꯦꯜꯂꯦꯍꯦ ꯃꯁꯥꯁꯤꯗꯤ ꯆꯪꯉꯦ ꯕꯥꯄꯔꯦ ꯃꯄꯨꯝ ꯑꯣꯏꯅ ꯇꯧꯒꯦꯅ ꯈꯜꯂꯝꯕꯅꯦꯕꯀꯣ ꯁꯤꯁꯦ ꯃꯄꯨꯝꯗꯨꯁꯨ ꯀꯩꯁꯨ ꯆꯥꯕ ꯉꯝꯃꯔꯣꯏꯕ ꯈꯪꯉꯦꯕ ꯏꯊꯟꯗꯁꯨ ꯆꯥꯕ ꯌꯥꯔꯣꯏꯗꯕꯅꯤꯅ ꯌꯥꯔꯦ Kasih aku itu ya.
ꯈꯨꯠ ꯑꯅꯤ ꯆꯪꯉꯦ ꯄꯥꯝꯃꯨꯏꯕ ꯈꯨꯠ ꯇꯩꯗꯔꯝꯗꯧ ꯃꯥꯜꯂꯦ ꯃꯥꯏ ꯇꯩꯕ꯭ꯔꯥ ꯑꯅ ꯀꯥꯝꯁꯨ ꯀꯥꯝꯊꯠꯂꯝꯃꯦ ꯀꯨꯀꯔꯗꯨꯁꯨ ꯈꯖꯥꯏ ꯌꯧꯔꯦ ꯑꯩ ꯈꯨꯠ ꯑꯅꯤ ꯆꯪꯗꯕ ꯌꯥꯗ꯭ꯔꯕ ꯀꯃꯦꯟꯗ ꯈꯨꯠ ꯑꯅꯤ ꯆꯪꯉꯦ ꯍꯥꯏꯔꯛꯑꯅꯤ ꯍꯌꯦꯡꯗꯤ ꯇꯤꯁꯨ ꯄꯦꯄꯔ ꯁꯣꯏ ꯂꯩꯔꯛꯑꯅꯤ ꯑꯩꯅ ꯀꯥꯎꯔꯦ ꯐꯩꯗꯣꯝ ꯃꯆꯜ ꯃꯉꯛꯀꯤꯗꯅꯦꯕꯀꯣ ꯇꯨꯁꯤꯁꯦ ꯆꯥꯡꯕꯗ ꯈꯪꯗꯦ ꯁ꯭ꯀꯤꯟꯗ ꯍꯥꯎꯕꯗꯤ ꯍꯥꯎꯔꯦ ꯍꯪꯒꯥꯝ ꯃꯅꯥ ꯆꯥꯗ꯭ꯔꯦ ꯈꯨꯍꯥꯎꯗꯣ ꯀꯣꯂꯦꯖꯥꯗ ꯀꯥꯔ ꯉꯧꯋꯦ ꯂꯩꯇ꯭ꯔꯦ ꯂꯩꯇ꯭ꯔꯦ ꯋꯥꯏ ꯉꯝꯃꯔꯣꯏ ꯑꯗꯨ ꯃꯌꯥꯝ ꯆꯥꯕꯗ ꯂꯣꯏꯁꯤꯜꯂꯒꯦ ꯁ꯭ꯋꯥꯏꯗ ꯑꯗꯨ ꯃꯌꯥꯝ ꯚꯤꯗꯤꯑꯣꯁꯦ ꯅꯨꯡꯉꯥꯏꯔꯒꯗꯤ ꯂꯥꯏꯛ ꯀꯃꯦꯟ ꯁꯤꯌꯔ ꯁꯕꯁꯀ꯭राꯏꯕ ꯇꯧꯁꯟꯕꯤꯔꯝꯃꯣ ꯃꯊꯪꯗꯁꯨ ꯚꯤꯗꯤꯑꯣ ꯅꯨꯡꯉꯥꯏ ꯅꯨꯡꯉꯥꯏꯕ ꯊꯥꯒꯠꯂꯛꯀꯦ ꯃꯊꯪ ꯚꯤꯗꯤꯑꯣꯁꯨ ꯉꯥꯏꯕꯤꯔꯝꯃꯣ ꯑꯗꯣ ꯃꯌꯥꯝ ꯚꯤꯗꯤꯑꯣꯁꯦ ꯁ꯭ꯋꯥꯏꯗ ꯂꯣꯏꯁꯤꯜꯂꯒꯦ ꯕꯥꯏ ꯕꯥꯏ